Ngashidi Maitay Laybak Apumba Awa Aigi Kutta Loy Janba Ngamlaba Maitay Ningthaw Machasing Awa Aibu Kibadagi Maraybak Thadoklam Ngam na magtiennakraba ko Angamba Maitay Ningthaw ama awai khogi iphamda changjaphamni bala hawe Angambana yarabadi changhanjaraklage Karam Ningthaw Machana Awa Aigi Iphamda Changjapam Niriba Pare Changal Ushida Phagani Angamba Sing lemlaba athauba Iya Tapthako Aihak Maitay Ningthaw Machani Karam Ningthaw Macha Nabukshe Ladu Tinglabra Longnam Tawba Lakpra Nahak Natragana Karini Balakpana Asengbani Ai Maitay Ningthaw Machani Nangi Thawjal amatang ikutsina phanglaba Maitay Ningthaw Phambalse Nangna ingonda piraba awa nakhoi apamba khudingmak Aihak ikutna pangthokke Ningthaw Phambal Haiba Adudi Nangi Naming Hana Haikodana Nasak Naming Taktana Ningthaw Hana Nibadi Chatnabara Nakhoi Maitay Singi Senapati Aigi Ming Yumjaw Taba Mayengbam Madhuchandra Maharaj Chingthang Khomba Maparina Konsam Chanu Panaduna Taivang Asida Khongdarakpa Asengba Maitay ini Oh Nahakla Yumjaw Taba Haibadu Nahak Lakani Haiba Ai Hana Pau Panglabani Nahak na awada Changjarakpadi Kari Hainingbano Hayo Senapati Aihak Khangle Ngasidi Awa nakhoi thawjal adugi marumda leikrabani lotuna Maitay Ningthaw Phambalsu maram aduna angamba yumjaw taba aibu jingnaba tawdana lawsinbiu Ningthaw khubam pibiu aibu nakhoina yokpiu Ningthaw khubam adugidamakta laklabanina Phambal adu phanglabadi awa ikhoina hairiba makhai tawgadabani karigumba hiktokpa matang thoklabadi nathwai adu lawgadabani karigumba nakhoina Ningthaw pham adu piraba aihak loina ngamgani Ai chenge khallabadi nahak hingpham leite hai Maitay nakhoigi narodi awa ikhoina sahi lising kayadagi khanglaklabani Chen ba haibadu tokhise Ningthaw duda oihalu aina Ningthaw oiraba aigi mayokta lefliba matam leiba khivikta Ningthaw khubam tabu mi horiba Maitay Ningthaw Machasing amamamta khaiduna hatpada aigi singnaba leikraroi Nachin nanaw igi mari Hayeng nangi natungda yeknaba oirakadaba singbu hatok pigani awai koina Maduda aihaksu yaugani Ningthaw khubam dudaga hinghanbiu aitaga awa nakhoina haibada yumjaw taba aihakna amuk yadaba tawkhraroi Pare adudi nahak Maitay gi Ningthaw oihallage Nangi khongmi Lanmi singa awai khoiga punsinnaraga Herachandra phananaba thorang tawrasi nahak yaninglabra ngamnamak aina singani nakhoina mateng pangu ai pumnamak ngamgani Nungaire Aigi ningba tunglay Nangbu aina Ningthaw ohengani Aduga Aigi apambasu Nangna tunghangadabani Hey Lanmi Shah Kana kana lay Kari takpigedaba Senapati Yumjaw tabaga hadak loinarakpa Maitay Machasing adu ngasigi saba thakpa loirabra Loidri male Senapati Chahalo Maitay di chaba phabani Pijaw Maitay di aikoina thongba thakpa chaw haiba yadine Senapati makhoi di amang asingsu yamna khaine sak chabasu iru ludrabadi chadine Senapati Hey
ꯃꯗꯨꯗꯤ ꯌꯥꯔꯣꯏꯅꯦ ꯃꯤꯁꯨ ꯃꯄꯥ ꯃꯄꯨ ꯑꯆꯧꯕ ꯃꯆꯥꯅꯤ ꯃꯈꯣꯏꯅ ꯇꯧꯅꯤꯡꯕ ꯇꯧꯖꯁꯅꯨ ꯃꯈꯣꯏꯒꯤ ꯃꯄꯥ ꯃꯄꯨꯁꯤꯡ ꯑꯗꯨꯒꯤ ꯃꯇꯧ ꯇꯝꯂꯤꯕꯅꯤꯅꯦ ꯆꯠꯂꯣ ꯂꯥꯟꯃꯤꯁꯥ ꯃꯈꯣꯏꯕꯨ ꯅꯤꯡꯊꯤꯅ ꯉꯥꯛ ꯁꯦꯜꯂꯨ ꯑꯗꯨꯒ ꯑꯩꯈꯣꯏꯒꯤ ꯂꯥꯟꯁꯪ ꯑꯁꯤꯗ ꯃꯩꯇꯩꯁꯤꯡꯗꯣ ꯀꯅꯥꯒꯨꯝꯕ ꯑꯃꯠꯇ ꯆꯪꯍꯜꯂꯛꯄ ꯄꯨꯁꯜꯂꯛꯄ ꯌꯥꯗꯦ ꯆꯠꯂꯣ ꯆꯠꯂꯣ ꯑꯩꯈꯣꯏꯅ ꯄꯥꯝꯕ ꯃꯇꯝꯗ ꯃꯈꯣꯏꯕꯨ ꯀꯧꯔꯛꯀꯅꯤ ꯐꯒꯅꯤ ꯁꯦꯅꯥꯄꯇꯤ ꯁꯦꯅꯥꯄꯇꯤ ꯄꯛꯍꯟꯋꯥꯟ ꯇꯥꯛꯄꯤꯌꯨ ꯁꯦꯅꯥꯄꯇꯤ ꯍꯧꯖꯤꯛ ꯑꯋꯥ ꯑꯩꯈꯣꯏꯒꯤ ꯃꯥꯏ ꯄꯥꯛꯄꯗꯤ ꯃꯄꯨꯡ ꯐꯥꯅ ꯐꯪꯂꯦ ꯑꯗꯨꯕꯨ ꯃꯩꯇꯩꯁꯤꯡ ꯑꯁꯦ ꯑꯄꯪꯕ ꯖꯥꯇꯤꯗꯤ ꯅꯠꯇꯦ ꯑꯗꯨꯅ ꯑꯩꯈꯣꯏ ꯇꯔꯥꯏꯅ ꯂꯧꯕꯗꯤ ꯌꯥꯗꯦ ꯑꯆꯨꯝꯕꯅꯤ ꯁꯦꯅꯥꯄꯇꯤ ꯑꯗꯨꯒ ꯑꯃꯅ ꯑꯩꯈꯣꯏꯗ ꯆꯪꯖꯔꯛꯂꯤꯕ ꯃꯩꯇꯩ ꯅꯤꯡꯊꯧ ꯃꯆꯥꯁꯤꯡ ꯑꯁꯤꯅ ꯀꯝꯗꯧꯒꯗꯧꯔꯤꯕꯅꯣ ꯃꯈꯣꯏꯁꯤꯡ ꯑꯁꯦ ꯑꯃꯒ ꯑꯃꯒ ꯑꯃꯠꯇ ꯎꯅꯍꯟꯕ ꯌꯥꯗꯦ ꯋꯥ ꯇꯥꯅꯍꯟꯕꯁꯨ ꯌꯥꯗꯦ ꯑꯗꯨꯒ ꯆꯤꯡꯃꯤꯁꯤꯡꯒ ꯃꯈꯣꯏꯒ ꯅꯨꯡꯁꯤꯅꯍꯟꯕ ꯌꯥꯗꯦ ꯆꯤꯡꯃꯤꯁꯤꯡ ꯑꯁꯤꯅ ꯃꯈꯣꯏꯒꯤ ꯃꯊꯛꯇ ꯌꯥꯝꯅ ꯁꯥꯎꯔꯤꯕꯅꯤ ꯃꯩꯇꯩ ꯅꯤꯡꯊꯧꯁꯤꯡꯅ ꯆꯤꯡꯒꯤ ꯈꯨꯜ ꯀꯌꯥꯕꯨ ꯃꯈꯣꯏꯒꯤ ꯃꯈꯥꯗ ꯊꯝꯂꯤꯕꯅꯤ ꯑꯗꯨꯕꯨ ꯅꯤꯡꯊꯧꯁꯤꯡꯒꯤ ꯃꯊꯛꯇ ꯆꯤꯡꯃꯤꯁꯤꯡꯅ ꯐꯅ ꯁꯥꯎꯔꯕꯁꯨ ꯃꯈꯣꯏ ꯃꯌꯥꯝꯒꯤ ꯃꯔꯛꯇꯒꯤ ꯆꯤꯡꯃꯤ ꯇꯝꯃꯤ ꯑꯅꯤꯒꯤ ꯅꯨꯡꯁꯤꯅꯕ ꯃꯔꯤ ꯂꯩꯕꯅ ꯆꯥꯔꯧ ꯃꯔꯧꯅꯕ ꯌꯥꯎꯔꯤꯕꯅꯤ ꯀꯔꯤꯒꯨꯝꯕꯗ ꯄꯨꯟꯁꯤꯟꯈꯤꯕ ꯌꯥꯎꯔꯛꯄꯁꯨ ꯑꯗꯨꯗꯤ ꯁꯦꯅꯥꯄꯇꯤ ꯍꯧꯖꯤꯛ ꯑꯩꯈꯣꯏꯒꯤ ꯂꯥꯂꯣꯡꯗꯤ ꯀꯔꯝ ꯇꯧꯕ ꯇꯥꯔꯦ ꯑꯩꯈꯣꯏꯒꯤ ꯂꯥꯂꯣꯡ ꯍꯥꯏꯕꯕꯨ ꯃꯈꯣꯏ ꯄꯨꯟꯁꯤꯟꯅꯍꯟꯗꯕ ꯆꯤꯡꯃꯤꯒ ꯅꯨꯡꯁꯤꯅꯍꯟꯗꯕ ꯅꯤꯡꯊꯧ ꯃꯆꯥ ꯑꯃꯒ ꯑꯃꯒꯒꯤ ꯃꯔꯛꯇ ꯁꯤꯡꯆꯦꯞ ꯀꯌꯥ ꯊꯥꯖꯤꯟꯗꯨꯅ ꯅꯤꯡꯊꯧ ꯃꯐꯝ ꯃꯨꯟꯅꯍꯟꯕ ꯑꯁꯤꯅꯤ ꯑꯗꯨꯗꯤ ꯌꯨꯝꯖꯥꯎ ꯇꯥꯕꯕꯨ ꯅꯤꯡꯊꯧ ꯑꯣꯏꯍꯟꯒꯗ꯭ꯔꯥ ꯑꯣꯏꯍꯟꯕ ꯌꯥꯗ꯭ꯔꯦ ꯁꯦꯅꯥꯄꯇꯤ ꯁꯨꯕꯣꯜ ꯑꯃꯗꯤ ꯌꯨꯝꯖꯥꯎ ꯇꯥꯕꯕꯨ ꯁꯤꯖꯤꯟꯅꯗꯨꯅ ꯍꯤꯔꯥꯆꯟꯗ꯭ꯔꯕꯨ ꯍꯥꯟꯅ ꯍꯥꯠꯈꯤꯕ ꯇꯥꯏ ꯑꯗꯨꯕꯨ ꯌꯨꯝꯖꯥꯎ ꯇꯥꯕꯕꯨ ꯅꯤꯡꯊꯧ ꯄꯤꯒꯅꯤ ꯍꯥꯏꯅꯗꯤ ꯊꯥꯖꯍꯟꯒꯗꯕꯅꯤ ꯁꯨꯕꯣꯜꯁꯨ ꯊꯦꯝꯒꯗꯕꯅꯤ ꯃꯥꯁꯨ ꯑꯩꯈꯣꯏꯒꯤ ꯌꯥꯝꯅ ꯀꯥꯟꯅꯒꯗꯕ ꯃꯤꯁꯛ ꯍꯩ ꯀꯅꯥ ꯂꯩ ꯑꯩꯈꯣꯏ ꯂꯩꯖꯩ ꯁꯦꯅꯥꯄꯇꯤ ꯅꯍꯥꯛꯅ ꯌꯨꯝꯖꯥꯎ ꯇꯥꯕꯕꯨ ꯄꯨꯁꯤꯜꯂꯛꯎ ꯃꯍꯥꯛꯄꯨ ꯅꯤꯡꯊꯧ ꯃꯐꯝ ꯄꯤꯅꯕ ꯑꯩꯅ ꯀꯧꯔꯤ ꯇꯝꯂꯨꯆꯣ ꯐꯒꯅꯤ ꯁꯦꯅꯥꯄꯇꯤ ꯂꯩꯄꯥꯛ ꯃꯆꯥ ꯁꯥ ꯑꯩꯈꯣꯏꯅ ꯂꯥꯛꯂꯤꯕꯁꯤ ꯏꯆꯝ ꯆꯝꯅ ꯂꯥꯛꯄ ꯅꯠꯇꯦ ꯍꯦꯔꯥꯆꯟꯗ꯭ꯔꯕꯨ ꯊꯤꯕ ꯂꯥꯛꯂꯤꯕꯅꯤ ꯍꯦꯔꯥꯆꯟꯗ꯭ꯔꯒꯤ ꯂꯩꯐꯝ ꯇꯥꯛꯄ ꯉꯝꯕ ꯃꯤꯗ ꯑꯋꯥꯒꯤ ꯁꯦꯅꯥꯄꯇꯤꯅ ꯃꯅꯥ ꯃꯊꯨꯝ ꯆꯥꯎꯅ ꯄꯤꯒꯗꯧꯔꯤ ꯑꯗꯨꯒ ꯀꯔꯤꯒꯨꯝꯕ ꯍꯦꯔꯥꯆꯟꯗ꯭ꯔꯒꯤ ꯂꯩꯐꯝ ꯈꯪꯅ ꯈꯪꯅ ꯇꯥꯛꯊꯣꯛꯇꯕ ꯊꯣꯛꯂꯕꯗꯤ ꯑꯛꯄ ꯆꯩꯔꯥꯛ ꯄꯤꯒꯅꯤ ꯍꯦ ꯅꯨꯄꯥ ꯅꯍꯥꯛ ꯃꯩꯇꯩꯔꯥ ꯅꯪꯅ ꯑꯩꯈꯣꯏ ꯎꯔꯒ ꯆꯦꯜꯂꯤꯕꯁꯤꯅꯗꯤ ꯅꯪ ꯍꯦꯔꯥꯆꯟꯗ꯭ꯔꯒꯤ ꯂꯩꯐꯝ ꯁꯣꯏꯗꯅ ꯈꯪꯂꯝꯒꯅꯤ ꯍꯥꯏꯌꯨ ꯍꯦꯔꯥꯆꯟꯗ꯭ꯔ ꯀꯗꯥꯏꯗ ꯂꯩ ꯑꯩꯕꯨ ꯑꯝꯇ ꯀꯟꯕꯤꯌꯣ ꯑꯁꯦꯡꯕꯅꯤ ꯑꯩ ꯍꯦꯔꯥꯆꯟꯗ꯭ꯔꯒꯤ ꯂꯩꯐꯝ ꯈꯪꯖꯗꯦ ꯑꯩꯒꯤ ꯊꯋꯥꯏꯗꯗꯤ ꯀꯟꯕꯤꯌꯣ ꯅꯆꯤꯟ ꯊꯤꯕ ꯃꯩꯇꯩ ꯃꯆꯥ ꯅꯈꯣꯏ ꯑꯃꯠꯇ ꯂꯦꯝꯅ ꯊꯥꯔꯣꯏ ꯅꯊꯋꯥꯏ ꯑꯗꯨ ꯍꯤꯡꯅꯤꯡꯂꯕꯗꯤ ꯍꯥꯏꯌꯨ ꯍꯦꯔꯥꯆꯟꯗ꯭ꯔ ꯀꯗꯥꯏꯗ ꯂꯩ ꯑꯁꯦꯡꯕꯅꯤ ꯑꯩ ꯍꯦꯔꯥꯆꯟꯗ꯭ꯔꯒꯤ ꯂꯩꯐꯝ ꯈꯪꯖꯗꯦ ꯑꯩꯗꯤ ꯆꯥꯅꯤꯡꯉꯥꯏ ꯑꯃꯠꯇ ꯂꯩꯔꯛꯇꯕꯗꯒꯤ ꯊꯋꯥꯏ ꯑꯁꯤ ꯍꯤꯡꯅꯕ ꯃꯤꯌꯥ ꯂꯩꯕꯥꯛꯇ ꯂꯣꯠꯄ ꯆꯦꯟꯖꯔꯛꯄꯅꯤ ꯑꯋꯥ ꯅꯈꯣꯏꯕꯨ ꯀꯤꯕꯅ ꯏꯈꯣꯡ ꯑꯁꯤ ꯊꯥꯡꯕ ꯉꯝꯖꯗ꯭ꯔꯕ ꯑꯩꯕꯨ ꯑꯃꯨꯛꯇ ꯅꯨꯡꯁꯤꯕꯤꯌꯨ ꯑꯩꯕꯨ ꯑꯃꯨꯛꯇ ꯀꯟꯕꯤꯌꯨ ꯑꯋꯥ ꯑꯩꯈꯣꯏꯒꯤ ꯌꯦꯛꯅꯕ ꯑꯣꯏꯔꯤꯕ ꯃꯩꯇꯩ ꯅꯈꯣꯏꯕꯨ ꯀꯟꯕꯤꯕ ꯃꯗꯨꯗꯤ ꯑꯣꯏꯊꯣꯛꯇꯕꯅꯤ
ꯄꯨꯟꯁꯤꯒꯤ ꯃꯤꯀꯨꯞ ꯄꯨꯡꯖꯥ ꯈꯨꯗꯤꯡꯗ ꯅꯪꯒꯤ ꯅꯌꯥꯊꯪ ꯉꯥꯛꯆꯕ ꯉꯝꯕ ꯑꯣꯏꯖꯒꯦꯀꯣ ꯏꯃꯥ ꯍꯧꯒꯠꯂꯣ ꯍꯧꯒꯠꯂꯣ ꯅꯪꯒꯨꯝꯕ ꯏꯆꯥ ꯑꯃ ngasi imana phangjabase kayada laibak phakhrabana इमा नंदी आई खक्तगी इमा नत्ते इमा की चांबी मिट येंगसिदी अतांगबनी इरई पाकना वारब मतम नशा सिंगना थौना हल्लब मतम इमा की नुंगसी मिट येंगना अनौब लाइजे खिकपीदुना आई खोय पुमनमकपु तेखत हनबनी करिगुंबदा इरई पाकना मिखा पोनबगी मतम लोइदुना मिनाय योलहिंग थांगलिबसे लौथोक्तुना मोमोन नोकप अमुक हन्ना फंगलबदी पुमनमक इमागी थौरांगनिको इयाम्ब खुलाकपा चंगबिरओ हीरा अवाग मैतई मसा सिंगा पुनसिन्नरे नंगबु हातकनी थीबदा तंपाक की मफम खुदिंगदा अवा लानी ngak कनासु तमदा कुमथबा याद्रे असुम्बनी इयाम्ब खुलाकपा अदुदी हौजिक करी तौगनी लूरीबसे इयाम्ब तंपाकी लमदमदा चेंग मरु अमा एंसांग मना अमा फंगनद्रे अदुना मिचंग खोमबदा यामना लूना थोकले इयाम्ब तंपाकता लैबा मैतै मखै सिंगदा कादुना लोटखरे अदुगा अयाम्ब मिसिंगदी मयांग लैबाक कसारदा चोयना चोयना लैनखरे अदुगिसु मथक्ता लोजिंग लोयागी खुनसिंग फाव अवासिंगना चंगदुना चाना थकनबा खोमबदा सन इरोय हुई हौदोंग फाव मफम मरांग खंगनद्रे चुम्मी कांखोंग चाइरबा खुंजा सिंगना करमना मरन मथुम उदुना चेनबनी अंगम्ब खर पुरबसु सासन हौ चेंगदी कया यामना पुगनी ओंथोकीना खल्लुबदा वाकना अदुदी हौजिक करी तौगनी हिरा मियोय खरा मना कसार लैबाकता मिचंग खोमबा चटकनी अदुगा खरा मना मसी मसीदा लुमदुना फौ चेंग खोमबा लाकपा अवासिंगी मथक्ता लोना लोना लंदागनी असिने अखोयगी थौरा लोना लंदाबा नत्रबदी हौजिक मिसिंग यामदबनिना पांबै लैते याम्बा फरे हिरा चिंगमी अखोयसु अंगम्ब मतेंग पांगनी थौना हनबा यादे इमा लैबाकपु कनसे फरे ngasiगीदी अइसु हनगरे इमा तंपाक नचा अमुक यौजखरगे hoi hoi yauroi bungo पाथौ खमतोन अइना हाइजबदुनी सामू हाइब नुपासे मरौ चावि असुम्बनी मरो मागा यारे यातामिनरबदी मिटना सिंगसुको पाथो नाहान माकलंगी थौदोक अदुसु मागी थौरांग मानबगुम चिंगनबा अमा पोइना पाथो ngasi sumabu karai chatpage moirang maikeida awa sing chanaba khomba lakani tare awa singi mathakta landa siko haiduna lalong sinba loire aduga mahak amu mangkhre masi lauthokhrasida pathau याम्बुंग खंगंदना नंग आई तालक येंगलगा लोशन खरसिरा मागुम अमा लोशन बदी लफु तरु अमा ककपगा अमहानी ने पाथो yambung heraga pathau khamton gasu lakre मायेंगबा मचा सामुदी उदेना याम्बुंग लानगी वातानबा लोयरगा चेमांग मांगबसे मागी दि होना साने yambo nanau singdi yamna warorebu ngai khoi nausa matam lakhini ko atai wafam toklasi moirang gi lan pham masidi ai khoi khuru sensi ko sheshe yangoi turel marilda hi tara laigani maduda asan ba mi singna fubola gi khundonda tapna laklaga moirang patlauda thungsiko ai khoi kangphal dagina ngang khalampak ta thuplaga makhoina khulak yaubaga lonna sangsilakani ahan bada ai khoi masel soidanaba maikai chai thokshi soidre khudam phangbaga amatta nan thohanba yade ko makhoina masing yambagi
ꯈꯨꯠ ꯑꯃꯨꯛ ꯍꯜꯂꯛꯅꯕ ꯇꯟꯖꯥ ꯄꯤꯕ ꯌꯥꯗꯦꯀꯣ ꯀꯔꯤꯒꯨꯝꯕ ꯃꯈꯣꯏꯅ ꯈꯨꯗꯣꯡ ꯆꯥꯕ ꯐꯪꯈ꯭ꯔꯦ ꯍꯟꯕꯅ ꯐꯔꯅꯤ ꯈꯜꯂꯛꯂꯕꯗꯤ ꯍꯤꯗ ꯂꯥꯛꯄ ꯀꯥꯡꯕꯨꯅ ꯍꯤꯗ ꯁꯒꯣꯜꯗ ꯂꯥꯛꯄ ꯀꯥꯡꯕꯨꯅ ꯁꯒꯣꯜꯗ ꯑꯩꯈꯣꯏꯒꯤ ꯂꯥꯟꯃꯤ ꯑꯃꯠꯇ ꯃꯇꯨ ꯇꯦꯛꯍꯟꯕ ꯌꯥꯗꯦꯀꯣ ꯏꯇꯥꯎ ꯍꯦꯔꯥ ꯉꯥꯡꯈꯂꯝꯄꯥꯛ ꯃꯅꯤꯡ ꯊꯦꯅꯨꯡꯒꯩ ꯐꯨꯕꯂꯥ ꯄꯔꯦꯡꯗꯤ ꯑꯩꯈꯣꯏ ꯆꯤꯡꯒꯤ ꯀꯣꯝ ꯏꯆꯤꯜ ꯏꯅꯥꯎꯁꯤꯡꯒꯤ ꯈꯨꯜ ꯉꯥꯛꯇꯅꯤ ꯍꯌꯦꯡꯒꯤ ꯑꯍꯤꯡ ꯃꯃꯩꯗ ꯀꯣꯝꯂꯣꯝꯁꯤꯡꯒꯤ ꯈꯨꯟꯗꯨꯗ ꯃꯥꯡꯖꯧꯅꯅ ꯊꯨꯡꯂꯒ ꯌꯥꯔꯦꯛꯄꯅ ꯐꯒꯅꯤ ꯑꯩꯒꯤ ꯀꯣꯝ ꯄꯥꯈꯪ ꯏꯇꯥꯎ ꯌꯥꯝꯅ ꯂꯩ ꯆꯠꯁꯤ ꯏꯇꯥꯎ ꯑꯩꯁꯨ ꯃꯗꯨ ꯈꯟꯕꯅꯤ ꯑꯗꯨꯕꯨ ꯏꯇꯥꯎ ꯃꯅꯤꯈꯣꯝꯕ ꯈꯝꯇꯣꯟ ꯉꯁꯤ ꯑꯍꯤꯡꯒꯤ ꯁꯔꯨꯛꯇ ꯑꯩꯍꯥꯛ ꯆꯤꯡꯒꯤ ꯈꯨꯜ ꯑꯃꯗ ꯉꯥꯏꯍꯥꯛ ꯌꯧꯔꯨꯒꯦ ꯑꯩ ꯇꯟꯅ ꯍꯜꯂꯛꯀꯅꯤꯀꯣ ꯍꯌꯦꯡꯒꯤ ꯅꯣꯡꯌꯥꯏ ꯆꯕꯨꯛ ꯂꯣꯟꯗ꯭ꯔꯤꯉꯩ ꯊꯨꯡꯂꯒꯦꯀꯣ ꯃꯐꯝꯁꯤꯗ ꯐꯒꯅꯤ ꯏꯇꯥꯎ Tumo si jadi maramopani. Yaifabi Kanano? Aini ne he Kadai Isa thoirendi tumlabra Tumkre ꯊꯥꯕꯜꯒꯤ ꯃꯉꯥꯜꯗ ꯊꯥꯖꯅ ꯆꯠꯄꯗꯣ ꯅꯆꯥꯅ ꯌꯦꯡꯖꯔꯝꯕꯅꯤ Thoiren isadi tumla boireko Nama nasadi kari chari Laipa ki thauna sinbana yadabani Haujik amuk tanna halagadabani aihakti Ahing tanglausu oire imungda changkhise hayeng nongalaga hanbiru Ai imung changlaroi Pathau singi marakta ahing sabuk loidringai hanwairak ke paumelami Ibungo imai chabu chingi khulasida karamna asum leigadabano Thoina khanjinganu nahak taraba natra Tampaki mi pumnamak chenakre Aina nama nasabu khulasida lotli haibase kanada su khanghan banate Pumnamak laibaki nongdamni ne he yaifabi Lebak wari haiduna imai chabu asumna sum leikigadra ibungo Hai kapkanu Maitai nupinabu laibaki siraba matam masida mitta ira hauduna nupa singi thauna mangan bahuna bro kapkanu kadai isagi mai thongdo amuktang yenglamge pari ibungo isadi nungaina tumhoroko Yaifabi ai amuk chatlukige ko Isin inausa amuk tangai biko Hida kakhatringaida mafam sibu koliba laibu hana khurung kise Hoi kurumase Isin inausa mafam mase ibudau yanggoi ningthau na konbani mahak na konbalam loktak isa mapalgi awang nong chupchidai asibu singphu singmaidagi hauduna yanggoi marin kaubani kau Ichili nausha ngasi aikoina satkadoriba se lani do ngasi aikoina tonggadoriba wagyai hi sing asisu ibudau luang ningthaugi khongyet hini laibak hana kachiko laibak katse Inausa hi haibase
ꯃꯩꯇꯩ ꯑꯩꯈꯣꯏꯒꯤꯗꯤ ꯌꯥꯝꯅ ꯂꯨꯕ ꯄꯣꯠꯁꯛꯅꯤ ꯂꯥꯏ ꯍꯥꯛꯇꯛꯇꯒꯤ ꯍꯧꯅ ꯍꯤꯒꯤ ꯃꯇꯦꯡꯅ ꯁꯥ ꯂꯥꯟ ꯂꯂꯣꯟ ꯏꯇꯤꯛ ꯀꯌꯥ ꯇꯧꯅꯔꯝꯂꯤꯕꯅꯤ ꯑꯗꯨꯉꯩ ꯂꯨꯋꯥꯡ ꯅꯤꯡꯊꯧ ꯄꯨꯟꯁꯤꯕꯅ ꯁꯕꯜ ꯂꯝꯊꯣꯛꯄ ꯀꯣꯡꯕ ꯂꯝꯌꯦꯡꯕ ꯂꯦꯡꯊꯣꯛꯂꯝꯃꯤ ꯃꯇꯝꯗꯨꯗ ꯂꯥꯡꯕꯟ ꯀꯧꯖꯦꯡ ꯆꯣꯡꯕꯤ ꯆꯥꯅ ꯇꯨꯔꯦꯜ ꯂꯥꯏꯖ ꯏꯔꯥꯜꯂꯛꯄꯗꯨ ꯂꯨꯋꯥꯡ ꯅꯤꯡꯊꯧ ꯄꯨꯟꯁꯤꯕꯅ ꯎꯔꯝꯃꯤ ꯃꯗꯨ ꯎꯔꯨꯕꯗ ꯂꯨꯋꯥꯡ ꯅꯤꯡꯊꯧ ꯄꯨꯟꯁꯤꯕꯅ ꯃꯄꯨꯛꯅꯤꯡꯗ ꯈꯟꯈꯤ ꯀꯔꯝ ꯇꯧꯅ ꯇꯥꯏꯕꯪ ꯃꯤꯑꯣꯏꯕꯅ ꯀꯧꯖꯦꯡ ꯍꯥꯔꯧꯁꯤꯡꯅ ꯇꯧꯕꯒꯨꯝ ꯇꯥꯏꯕꯪ ꯑꯣꯏꯕ ꯑꯩꯈꯣꯏꯅ ꯋꯥꯀꯩ ꯍꯤꯒ ꯁꯅꯥ ꯄꯨꯊꯣꯛꯁꯤꯒꯦ ꯍꯥꯏꯅ ꯃꯈꯥ ꯇꯥꯕꯤꯌꯨ ꯏꯌꯥꯝꯕ ꯑꯁꯨꯝꯅ ꯂꯨꯋꯥꯡ ꯅꯤꯡꯊꯧꯅ ꯂꯨꯋꯥꯡ ꯃꯄꯥꯆꯥꯁꯤꯡꯒ ꯏꯉꯦꯟ ꯆꯤꯡꯗ ꯀꯥꯗꯨꯅ ꯄꯥꯃꯦꯜ ꯆꯥꯎꯊꯣꯏꯕꯕꯨ ꯊꯤꯗꯨꯅ ꯋꯥꯀꯩ ꯍꯤ ꯁꯥꯅꯕ ꯊꯧꯔꯥꯡꯉꯤ ꯃꯈꯥ ꯇꯥꯕꯤꯌꯨ ꯏꯌꯥꯝꯕ ꯑꯁꯨꯝꯅ ꯍꯤ ꯁꯥꯕ ꯂꯣꯏꯔꯒ ꯀꯅꯥ ꯇꯣꯡꯍꯟꯁꯤꯒꯦ ꯈꯜꯂꯛꯄꯗ ꯃꯌꯥꯝꯕ ꯑꯍꯜ ꯄꯨꯗꯥꯡꯀꯣꯏ ꯈꯨꯠꯀꯣꯏꯕꯅ ꯑꯣꯟꯕ ꯁꯤꯔꯨꯀꯥꯡ ꯃꯀꯣꯛ ꯑꯀꯪꯕꯁꯤ ꯍꯥꯟꯅ ꯇꯣꯡꯍꯜꯂꯒꯦ ꯍꯥꯏꯗꯨꯅ ꯃꯌꯥꯝꯕꯕꯨ ꯍꯥꯟꯅ ꯍꯤꯔꯨꯗ ꯊꯥꯡꯒꯠꯇꯨꯅ ꯊꯝꯂꯒ ꯂꯨꯋꯥꯡ ꯄꯨꯟꯁꯤꯕꯅ ꯀꯣꯟꯅ ꯇꯣꯡꯈꯤꯌꯦ ꯅꯨꯡꯁꯤꯈ꯭ꯔꯦꯗ ꯏꯌꯥꯝꯕ ꯃꯩꯇꯩ ꯑꯩꯈꯣꯏꯒꯤ ꯏꯄꯥ ꯏꯄꯨꯒꯤ ꯋꯥꯔꯤꯁꯤ ꯇꯥꯕꯗ ꯃꯩꯇꯩ ꯑꯩꯈꯣꯏꯒꯤ ꯍꯧꯅ ꯂꯣꯟꯆꯠ ꯊꯛꯁꯤ ꯈꯥꯁꯤ ꯑꯁꯤꯗꯤ ꯂꯥꯏ ꯍꯥꯛꯇꯛꯇꯒꯤ ꯆꯠꯅꯔꯛꯂꯕꯅꯤ ꯑꯁꯨꯝꯅ ꯂꯨꯋꯥꯡ ꯅꯤꯡꯊꯧꯅ ꯍꯤ ꯁꯥꯕ ꯂꯣꯏꯔꯒ ꯑꯍꯥꯟꯕ ꯑꯣꯏꯅ ꯏꯋꯥꯡꯂꯤ ꯇꯨꯔꯦꯜꯗ ꯍꯣꯟꯈꯤ ꯍꯥꯏꯅꯤ 이왕리 뚜렌 ꯀꯧꯅꯈꯤꯕꯒꯤ ꯋꯥꯐꯝꯁꯤꯅ ꯀꯝꯗꯧꯅꯅꯣ ꯏꯌꯥꯝꯕ ꯃꯁꯤꯒꯤ ꯋꯥꯐꯝꯁꯤꯅ ꯇꯣꯉꯥꯟꯕꯅꯤ ꯂꯥꯟꯃꯤꯁꯥ ꯑꯗꯨꯉꯩ ꯂꯥꯏꯔꯦꯟ ꯉꯥꯡꯉꯣꯏ ꯌꯣꯏꯃꯣꯡꯕ ꯑꯃꯗꯤ ꯃꯅꯥꯎ ꯅꯨꯄꯥ ꯌꯣꯏꯍꯩꯇꯣꯟ ꯇꯥꯎꯊꯤꯡꯃꯥꯡ ꯃꯆꯤꯟ ꯃꯅꯥꯎ ꯑꯅꯤꯅ ꯇꯨꯔꯦꯜ ꯁꯦꯡꯂꯛꯄ ꯃꯇꯝꯗ ꯇꯨꯔꯦꯜ ꯑꯁꯤꯒꯤ ꯃꯄꯥꯟ ꯌꯧꯔꯛꯄ ꯃꯇꯝꯗ ꯃꯁꯤꯕꯨ ꯀꯌꯥꯃꯨꯛ ꯌꯥꯝꯅ ꯂꯨꯕ ꯇꯨꯔꯦꯜꯅꯣ ꯍꯥꯏꯗꯨꯅ ꯃꯌꯥꯝꯕ ꯌꯣꯏꯃꯣꯡꯕꯅ ꯀꯝꯕꯣꯡ ꯃꯅꯥ ꯑꯃ ꯊꯠꯂꯒ ꯏꯁꯤꯡꯒꯤ ꯏꯔꯦꯞꯀ ꯃꯁꯥꯒꯤ ꯑꯋꯥꯡꯕꯒ ꯑꯣꯟꯅꯗꯨꯅ ꯌꯦꯡꯕꯗ ꯃꯍꯥꯛ ꯃꯁꯥꯅ ꯋꯥꯡꯉꯤ ꯑꯗꯨꯕꯨ ꯃꯅꯥꯎ ꯅꯨꯄꯥ ꯇꯥꯎꯊꯤꯡꯃꯥꯡꯗꯤ ꯑꯉꯥꯡ ꯈꯔ ꯑꯣꯏꯕꯅ ꯏꯁꯤꯡꯒꯤ ꯏꯔꯦꯞꯅ ꯍꯦꯜꯂꯤ ꯑꯁꯨꯝꯅ ꯂꯨ ꯍꯥꯏꯕꯗꯤ ꯀꯣꯛꯀ ꯏꯁꯤꯡꯒꯤ ꯏꯔꯦꯞꯀ ꯀꯝꯕꯣꯡ ꯃꯅꯥ ꯄꯥꯏꯗꯨꯅ ꯑꯔꯨꯕ ꯑꯣꯟꯅꯈꯤ ꯍꯥꯏꯕꯒꯤꯗꯃꯛ ꯂꯨꯋꯥꯡ ꯇꯥꯛꯅ ꯏ ꯀꯝꯕꯣꯡ ꯅꯋꯥꯡ ꯏ ꯂꯨꯋꯥꯡ ꯏ ꯇꯨꯔꯦꯜ ꯀꯧꯅꯈꯤꯗꯨ ꯏꯅꯥꯎꯁꯥ ꯑꯣꯟꯊꯣꯛꯅ ꯆꯨꯝꯈ꯭ꯔꯦꯗ ꯏꯌꯥꯝꯕ ꯃꯩꯇꯩ ꯑꯩꯈꯣꯏꯗꯤ ꯆꯤꯡ ꯄꯥꯠ ꯇꯨꯔꯦꯜꯁꯤꯡ ꯑꯁꯤꯒ ꯑꯩꯈꯣꯏꯒꯤ ꯄꯨꯟꯁꯤ ꯋꯥꯔꯤꯒ ꯊꯥꯗꯣꯛꯅꯕ ꯂꯩꯇꯦ ꯏꯌꯥꯝꯕ ꯏꯅꯥꯎꯁꯥ ꯃꯁꯤꯒꯤ ꯄꯨꯋꯥꯔꯤꯒꯤ ꯋꯥꯐꯝꯁꯤꯡ ꯑꯁꯦ ꯀꯥꯎꯕ ꯅꯨꯃꯤꯠꯇ ꯑꯩꯈꯣꯏ ꯂꯩꯃꯥꯏ ꯑꯁꯤꯗꯒꯤ ꯃꯨꯠꯈꯤꯒꯗꯧꯔꯤꯕꯅꯤ ꯏꯅꯥꯎꯁꯥ ꯑꯗꯨꯅ ꯂꯥꯏ ꯍꯥꯛꯇꯛꯇꯒꯤ ꯊꯝꯕꯤꯔꯝꯂꯕ ꯃꯩꯇꯩ ꯑꯩꯈꯣꯏꯒꯤ ꯍꯧꯔꯛꯐꯝ ꯋꯥꯔꯤꯁꯤꯡ ꯑꯁꯦ ꯀꯥꯎꯐꯗꯦ ꯑꯗꯨꯅ ꯉꯁꯤ ꯑꯩꯈꯣꯏꯅ ꯁꯤꯖꯤꯟꯅꯔꯤꯕ ꯍꯤ ꯑꯁꯦ ꯃꯩꯇꯩ ꯑꯩꯈꯣꯏꯒꯤꯗꯤ ꯌꯥꯝꯅ ꯂꯨꯕ ꯄꯣꯠꯁꯛ ꯑꯃꯅꯤ ꯂꯨꯋꯥꯡ ꯅꯤꯡꯊꯧ ꯄꯨꯟꯁꯤꯕꯅ ꯃꯥꯒꯤ ꯋꯥꯈꯜꯗꯒꯤ ꯄꯨꯊꯣꯛꯇꯨꯅ ꯁꯦꯝꯂꯒ ꯂꯨꯋꯥꯡ ꯏ ꯇꯨꯔꯦꯜꯗ ꯍꯣꯟꯕ ꯍꯧꯈꯤꯕꯗꯒꯤ ꯉꯁꯤ ꯐꯥꯎꯕ ꯑꯩꯈꯣꯏꯒ ꯊꯥꯗꯣꯛꯅꯕ ꯌꯥꯗ꯭ꯔꯕ ꯄꯣꯠꯁꯛ ꯑꯃ ꯑꯣꯏꯔꯕꯅꯤꯗꯣ ꯏꯅꯥꯎꯁꯥ ꯑꯗꯨꯅ ꯍꯤ ꯑꯁꯤ ꯇꯣꯡꯗ꯭ꯔꯤꯉꯩꯗ ꯂꯥꯏꯕꯛ ꯀꯠꯄꯗꯤ ꯏꯕꯨꯙꯧꯁꯤꯡꯕꯨ ꯅꯤꯡꯁꯤꯡꯕ ꯑꯆꯨꯝꯕ ꯁꯥꯖꯠꯅꯤꯗꯣ ꯏꯅꯥꯎꯁꯥ ꯌꯥꯝꯅ ꯆꯨꯝꯃꯤ ꯏꯌꯥꯝꯕ ꯃꯩꯇꯩ ꯑꯩꯈꯣꯏꯒꯤ ꯏꯄꯥ ꯏꯄꯨꯁꯤꯡꯅ ꯍꯤꯕꯨ ꯀꯌꯥꯝ ꯂꯨꯅ ꯇꯧꯕꯒꯦ ꯍꯥꯏꯕꯕꯨ ꯑꯩꯈꯣꯏꯒꯤ ꯂꯩꯉꯥꯛꯂꯣꯟꯒꯤ ꯋꯥꯔꯤꯗ ꯈꯨꯟꯐꯥꯡꯊꯧ ꯃꯥꯄꯜꯒꯤ ꯃꯀꯣꯛ ꯅꯤꯡꯊꯧ ꯄꯣꯡꯕ ꯇꯔꯥ ꯀꯧꯕ ꯄꯥꯈꯪꯕꯒꯤ ꯐꯝꯂꯨꯞꯇ ꯍꯤ ꯄꯥꯅꯕꯒꯤ ꯃꯀꯣꯛ ꯍꯤꯌꯥꯡꯂꯣꯏ ꯍꯟꯖꯕ ꯍꯥꯏꯕꯁꯦ ꯌꯥꯎꯔꯤꯕꯅꯤ ꯂꯝꯗꯝꯁꯤꯒꯤ ꯂꯩꯉꯥꯛꯂꯣꯟꯗ ꯍꯤꯌꯥꯡꯂꯣꯏ ꯍꯟꯖꯕ ꯍꯤꯔꯨꯡ ꯍꯟꯕ ꯍꯤꯗꯥꯡ ꯍꯟꯖꯕ ꯍꯤꯅꯥꯎ ꯍꯟꯖꯕ ꯍꯥꯏꯗꯨꯅ ꯐꯝꯁꯤꯡꯒꯤ ꯃꯐꯝ ꯆꯥꯎꯅ ꯀꯟꯗꯨꯅ ꯊꯝꯂꯝꯂꯤꯕꯅꯤꯗꯣ ꯏꯅꯥꯎꯁꯥ ꯋꯥꯔꯤꯁꯦ ꯇꯥꯕꯗ ꯑꯣꯟꯊꯣꯛꯅ ꯅꯨꯡꯉꯥꯏꯈ꯭ꯔꯦꯗ ꯏꯌꯥꯝꯕ ꯑꯗꯨꯅ ꯏꯅꯥꯎꯁꯥ ꯃꯩꯇꯩ ꯑꯩꯈꯣꯏꯅ ꯍꯤ ꯍꯣꯟꯕ ꯃꯇꯝꯗ ꯍꯤ ꯍꯣ ꯍꯤ ꯅꯪꯕꯨ ꯍꯣꯟꯗꯦꯗ ꯂꯥꯏꯅꯤꯡꯊꯧꯕꯨ ꯍꯣꯟꯕꯅꯤ ꯍꯥꯏꯗꯨꯅ ꯍꯥꯏꯅꯔꯤꯕꯅꯤꯅꯦ ꯏꯅꯥꯎꯁꯥ ꯑꯣꯟꯊꯣꯛꯅ ꯅꯨꯡꯉꯥꯏꯈ꯭ꯔꯦ ꯏꯌꯥꯝꯕ ꯍꯥꯏꯅꯔꯤꯉꯩꯗ ꯑꯩꯈꯣꯏ ꯐꯅ ꯁꯥꯡꯅꯗꯤ ꯍꯣꯜꯂꯛꯂ ꯃꯥꯜꯂꯦ ꯃꯐꯝꯁꯤ ꯀꯗꯥꯏ ꯌꯧꯔꯒꯦ ꯏꯌꯥꯝꯕ ꯂꯥꯏꯁꯣꯏ ꯄꯥꯠ ꯂꯥꯟꯊꯣꯔꯛꯂꯦ ꯀꯔꯥꯡ ꯆꯤꯡꯗꯣꯜ ꯎꯔꯛꯂꯦ ꯏꯅꯥꯎꯁꯥ ꯄꯥꯠꯂꯧ ꯌꯧꯔꯦꯍꯦ ꯍꯤ ꯂꯩꯁꯤꯜꯂꯁꯤ ꯄꯥꯠꯂꯧ ꯌꯧꯔꯦ ꯄꯥꯠꯂꯧ ꯌꯧꯔꯦ ꯂꯥꯟꯃꯤꯁꯥ ꯇꯞꯅ ꯇꯞꯅ ꯇꯧꯁꯤ ꯏꯅꯥꯎꯁꯥ ꯇꯞꯅ ꯇꯧꯁꯤ ꯃꯤꯅꯤꯟ ꯐꯪꯍꯟꯒꯨꯝꯁꯤ ꯂꯥꯟꯃꯤꯁꯥ ꯀꯪꯐꯥꯜꯂꯣꯝꯗꯒꯤ ꯈꯨꯗꯝ ꯆꯥꯡꯗꯝ ꯄꯤꯔꯛꯇ꯭ꯔꯤ ꯐꯥꯎꯕꯗꯤ ꯀꯝꯕꯣꯡ ꯃꯅꯥ ꯃꯔꯛꯇ ꯅꯥꯊꯨꯞꯁꯦ
ꯇꯥꯔꯤꯕ꯭ꯔꯥ ꯌꯨꯝꯖꯥꯎ ꯇꯥꯕ? ꯇꯥꯖꯩ ꯁꯦꯅꯥꯄꯇꯤ. ꯀꯦꯒꯦ ꯃꯣꯏꯔꯥꯡ ꯍꯥꯏꯕꯗꯨ ꯃꯁꯤꯔꯥ? ꯃꯥꯅꯤ ꯁꯦꯅꯥꯄꯇꯤ. ꯏꯁꯤꯡ ꯃꯌꯥꯏꯗ ꯂꯩꯔꯒ ꯀꯗꯥꯏꯗꯒꯤ ꯐꯧ ꯆꯦꯡ ꯆꯥꯗꯨꯅ ꯑꯁꯨꯛ ꯅꯨꯡꯉꯥꯏꯅ ꯀꯝꯗꯧꯅ ꯂꯩꯔꯤꯕꯅꯣ ꯂꯝꯗꯝꯁꯤꯕꯣ? ꯁꯦꯅꯥꯄꯇꯤ, ꯃꯣꯏꯔꯥꯡ ꯍꯥꯏꯕ ꯂꯩꯕꯥꯛꯁꯦ ꯊꯑꯣꯏꯅ ꯂꯧꯎ ꯁꯤꯡꯎ ꯇꯧꯔꯨꯗ꯭ꯔꯕꯁꯨ ꯂꯥꯏ ꯍꯥꯛꯇꯛꯇꯒꯤ ꯑꯗꯨꯝ ꯅꯨꯡꯉꯥꯏ ꯌꯥꯏꯐꯅ ꯄꯥꯜꯂꯛꯏ ꯁꯦꯅꯥꯄꯇꯤ. ꯉꯥ ꯆꯥꯛ ꯑꯍꯥꯎ ꯑꯍꯥꯎꯕ ꯐꯖꯔꯕ ꯐꯤꯔꯣꯜ ꯃꯈꯣꯏꯇꯅ ꯐꯪꯒꯠꯂꯛꯏ ꯁꯦꯅꯥꯄꯇꯤ. ꯃꯗꯨꯅ ꯆꯨꯝꯂꯅꯤ. ꯌꯨꯝ ꯀꯩꯅ ꯐꯖꯅ ꯁꯥꯔꯤꯕ ꯑꯆꯧꯕ ꯐꯝꯅꯥꯏꯕꯁꯤꯡ ꯂꯩꯕꯗꯨ ꯃꯉꯥꯏ ꯍꯩ ꯌꯨꯝꯖꯥꯎ ꯇꯥꯕ. ꯑꯆꯨꯝꯕꯅꯤ ꯁꯦꯅꯥꯄꯇꯤ. ꯃꯅꯤꯄꯨꯔ ꯀꯧꯕ ꯂꯩꯕꯥꯛꯁꯤꯒꯤ ꯂꯥꯏ ꯍꯥꯛꯇꯛꯇꯒꯤ ꯁꯥꯒꯣꯟꯅꯔꯛꯂꯕ ꯋꯥꯔꯤ ꯀꯌꯥ ꯑꯃ ꯍꯧꯅꯕꯤ ꯂꯣꯟꯆꯠ ꯑꯌꯥꯝꯕ ꯃꯣꯏꯔꯥꯡ ꯂꯝꯗꯝꯗ ꯄꯥꯟꯈꯤꯕ ꯅꯤꯡꯊꯧ ꯃꯔꯣꯜ ꯄꯨꯝꯕꯒ ꯑꯌꯥꯝꯕ ꯂꯣꯏꯅꯔꯤꯕꯅꯤ ꯁꯦꯅꯥꯄꯇꯤ. ꯑꯣꯟꯊꯣꯛꯅ ꯅꯤꯡꯊꯤꯖꯔꯦꯗ ꯂꯝꯗꯝꯁꯦ. ꯁꯦꯅꯥꯄꯇꯤ ꯄꯥꯈꯟꯋꯥꯟ. ꯀꯔꯤ ꯇꯧꯁꯤꯒꯦ ꯁꯦꯅꯥꯄꯇꯤ? ꯌꯦꯡꯉꯨ ꯁꯦꯅꯥꯄꯇꯤ, ꯃꯩꯇꯩ ꯃꯆꯥꯁꯤꯡ ꯑꯁꯤꯅ ꯍꯤꯗ ꯍꯥꯞꯆꯤꯜꯂꯤꯕ ꯐꯧ ꯆꯦꯡꯁꯤꯡ ꯑꯁꯤ ꯏꯊꯥꯏ ꯀꯨꯝꯕꯤꯗꯒꯤ ꯈꯣꯝꯒꯠꯂꯛꯄꯅꯤ. ꯐꯧ ꯆꯦꯡ ꯈꯛꯇ ꯅꯠꯇꯦ, ꯉꯥꯒꯤ ꯈꯔꯨꯡꯁꯨ ꯌꯥꯎꯔꯤ. ꯃꯁꯤꯅꯁꯨ ꯂꯣꯏꯕ ꯅꯠꯇ꯭ꯔꯤ. ꯃꯣꯏꯔꯥꯡ ꯂꯝꯗꯝ ꯑꯁꯤꯒꯤ ꯐꯖꯔꯕ ꯐꯤꯔꯨꯛ ꯊꯟꯕ ꯐꯤꯖꯦꯠ ꯂꯩꯇꯦꯡ ꯀꯌా ꯑꯃꯁꯨ ꯌꯥꯎꯔꯤꯕꯅꯤ. ꯄꯣꯠ ꯆꯩꯁꯤꯡ ꯑꯁꯦ ꯑꯩꯈꯣꯏꯒꯤ ꯏꯔꯩꯄꯥꯛ ꯑꯋꯥꯂꯝꯗ ꯄꯨꯔꯁꯤꯗꯣ ꯁꯦꯅꯥꯄꯇꯤ. ꯆꯨꯝꯃꯤ ꯁꯦꯅꯥꯄꯇꯤ. ꯃꯈꯣꯏꯒꯤ ꯐꯤꯁꯤꯡꯁꯦ ꯄꯨꯁꯤ. ꯃꯈꯣꯏꯅ ꯁꯥꯕ ꯐꯤꯁꯤꯡꯁꯦ ꯌꯥꯝꯅ ꯐꯖꯕꯅꯤ. ꯃꯣꯏꯔꯥꯡꯒꯤ ꯃꯩꯇꯩꯁꯤꯡꯁꯦ ꯃꯈꯨꯠ ꯃꯁꯥ ꯌꯥꯝꯅ ꯍꯩꯕꯖꯥꯠꯅꯤꯀꯣ ꯁꯦꯅꯥꯄꯇꯤ. ꯃꯈꯨꯠ ꯃꯁꯥ ꯍꯩꯕ ꯈꯛꯇ ꯅꯠꯇꯦꯅꯦ ꯁꯦꯅꯥꯄꯇꯤ. ꯃꯣꯏꯔꯥꯡ ꯂꯩꯕꯥꯛꯀꯤ ꯅꯨꯄꯤꯁꯤꯡ ꯑꯁꯦ ꯃꯁꯛ ꯃꯇꯧ ꯑꯣꯟꯊꯣꯛꯅ ꯐꯖꯩ. ꯍꯣꯏꯅꯦ ꯁꯦꯅꯥꯄꯇꯤ, ꯃꯈꯣꯏꯁꯤꯡꯁꯦ ꯃꯁꯛꯁꯨ ꯑꯣꯟꯊꯣꯛꯅ ꯐꯖꯈ꯭ꯔꯦꯅꯦ. ꯏꯅꯥꯎꯁꯥ, ꯆꯦꯛꯁꯤꯟꯅ ꯂꯩꯌꯨ. ꯉꯁꯤꯒꯤ ꯂꯥꯂꯣꯡ ꯑꯁꯦ ꯁꯣꯏꯍꯟꯕ ꯌꯥꯕ ꯅꯠꯇꯦꯀꯣ. ꯑꯋꯥ ꯂꯥꯟꯃꯤ ꯈꯔꯗꯤ ꯉꯁꯤ ꯃꯊ꯭ꯋꯥꯏ ꯂꯧꯗꯕ ꯌꯥꯗꯕꯅꯤ. ꯌꯥꯝꯕꯨ, ꯍꯨꯔꯥꯟ ꯂꯅꯥꯗ ꯂꯥꯟꯗꯥꯕꯁꯦ ꯅꯅꯥꯎ ꯑꯩꯗꯤ ꯀꯌꯥ ꯄꯥꯝꯖꯗꯦꯕꯨ. ꯄꯥꯡꯗꯕ ꯃꯤꯑꯣꯏꯁꯤꯡꯅꯗ ꯍꯨꯔꯥꯟ ꯂꯅꯥꯗ ꯂꯥꯟꯗꯥꯕꯅꯤ. ꯃꯩꯇꯩ ꯑꯩꯈꯣꯏꯗꯤ ꯐꯣꯡꯅ ꯍꯦꯛꯇ ꯑꯉꯝꯕ ꯍꯥꯠꯇꯣꯛꯅꯕꯗꯨꯅ ꯍꯦꯟꯅ ꯄꯥꯝꯖꯩꯅꯤ ꯅꯅꯥꯎꯗꯤ. ꯃꯅꯤꯈꯣꯝꯕ, ꯑꯗꯨꯒꯤꯁꯨ ꯃꯇꯝ ꯂꯥꯛꯈꯤꯅꯤ. ꯃꯇꯝꯒꯤ ꯃꯇꯨꯡ ꯏꯟꯅ ꯑꯩꯈꯣꯏ ꯂꯥꯂꯣꯡ ꯀꯌా ꯁꯤꯟꯕ ꯃꯊꯧ ꯇꯥꯏ. ꯑꯩꯈꯣꯏꯒꯤ ꯄꯥꯟꯗꯝꯗꯤ ꯌꯦꯛꯅꯕ ꯋꯥꯁꯤꯡꯕꯨ ꯇꯨꯝꯅ ꯍꯥꯠꯇꯨꯅ ꯃꯈꯣꯏꯕꯨ ꯃꯥꯏꯊꯤꯕ ꯄꯤꯔꯒ ꯏꯃꯥ ꯂꯩꯕꯥꯛ ꯏꯔꯝꯗꯝ ꯑꯁꯤꯕꯨ ꯃꯤꯈꯥ ꯄꯣꯟꯗꯅ ꯏꯅꯤꯡꯇꯝꯅ ꯍꯤꯡꯍꯟꯕ ꯑꯁꯤꯅꯤ. ꯑꯗꯨꯒ ꯍꯧꯖꯤꯛꯇꯤ ꯃꯩꯇꯩ ꯑꯩꯈꯣꯏꯒꯤ ꯂꯥꯟꯃꯤ ꯃꯁꯤꯡ ꯌꯥꯝꯅ ꯋꯥꯠꯂꯤ. ꯃꯔꯝ ꯑꯁꯤꯅ ꯂꯩꯔꯤꯕ ꯑꯩꯈꯣꯏ ꯈꯔ ꯑꯁꯤꯅ ꯂꯨꯝꯗꯨꯅ ꯑꯋꯥ ꯂꯥꯟꯃꯤꯁꯤꯡꯕꯨ ꯂꯣꯏꯅ ꯍꯥꯠꯀꯗꯕꯅꯤ. ꯌꯥꯝꯕꯣꯡ, ꯏꯁꯤꯡꯗ ꯂꯥꯛꯈꯤꯕ ꯀꯥꯡꯕꯨ ꯑꯗꯨꯁꯨ ꯌꯧꯔꯛꯂꯝꯕ ꯌꯥꯔꯦ. ꯃꯈꯣꯏꯗ ꯏꯪꯒꯤꯠ ꯑꯃ ꯄꯤꯈ꯭ꯔꯒ ꯂꯥꯟ ꯑꯁꯤ ꯍꯧꯖꯤꯜꯂꯁꯤ. ꯑꯗꯨꯗꯤ ꯈꯝꯇꯣꯟ, ꯅꯍꯥꯛꯅ ꯇꯥꯂꯛ ꯌꯦꯡꯂꯒ ꯆꯠꯂꯒ ꯏꯁꯤꯡꯗ ꯂꯥꯛꯄ ꯀꯥꯡꯕꯨ ꯑꯗꯨꯗ ꯏꯪꯒꯤꯠ ꯑꯃ ꯄꯤꯔꯨꯔꯣ. ꯊꯤꯟꯊꯕ ꯌꯥꯗ꯭ꯔꯦ. ꯈꯨꯗꯛꯇ ꯑꯔꯥꯝꯕꯥꯏ ꯂꯪꯗꯨꯅ ꯑꯋꯥꯁꯤꯡꯕꯨ ꯃꯥꯏꯊꯤꯕ ꯄꯤꯔꯁꯤ. ꯐꯒꯅꯤ ꯌꯥꯝꯕꯣꯡ. ꯍꯣ ꯃꯩꯇꯩ ꯏꯆꯤꯜ ꯏꯅꯥꯎꯁꯥ, ꯂꯥꯟꯗꯥꯅꯕ ꯁꯦꯝ ꯁꯥꯔꯣꯍꯦ. ꯀꯪꯐꯥꯜ ꯂꯣꯝꯗꯒꯤ ꯌꯥꯝꯕꯣꯡ ꯍꯦꯔꯥꯆꯟꯗ꯭ꯔꯅ ꯂꯨꯆꯤꯡꯂꯛꯄ ꯀꯥꯡꯕꯨꯅ ꯑꯔꯥꯝꯕꯥꯏ ꯂꯪꯗꯨꯅ ꯑꯋꯥ ꯂꯥꯟꯃꯤꯁꯤꯡꯒꯤ ꯃꯐꯝꯗ ꯂꯥꯟꯗꯥꯕ ꯍꯧꯔꯛꯂꯅꯤ. ꯃꯤꯀꯨꯞ ꯅꯥꯍꯨꯝꯁꯤꯡꯅ ꯂꯩꯅꯁꯤꯀꯣ. ꯀꯪꯐꯥꯜꯗꯒꯤ ꯄꯥꯎ ꯂꯥꯛꯂꯕꯅꯤꯅ ꯑꯩꯈꯣꯏꯁꯨ ꯁꯦꯝ ꯁꯥꯔꯁꯤ. ꯀꯪꯐꯥꯜ ꯂꯣꯝꯗꯒꯤ ꯇꯛꯊꯔꯛꯄ ꯀꯛꯉꯥꯎꯅꯗꯨꯅ ꯆꯦꯜꯂꯛꯄ ꯑꯋꯥ ꯂꯥꯟꯃꯤꯁꯤꯡꯕꯨ ꯑꯩꯈꯣꯏꯅ ꯑꯃꯨꯛ ꯂꯥꯟꯊꯦꯡꯅꯒꯗꯕꯅꯤ. ꯉꯁꯤꯗꯤ ꯑꯋꯥ ꯂꯥꯟꯃꯤ ꯑꯃꯠꯇ ꯂꯦꯝꯅ ꯊꯥꯕ ꯌꯥꯗꯦꯀꯣ.